ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯐꯤꯂꯝ ꯀꯨꯝꯕꯤ ꯄ꯭ꯔꯦꯃꯤꯀꯥ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ, ꯐꯤꯂꯝ ꯀꯨꯝꯕꯤ ꯄ꯭ꯔꯦꯃꯤꯀꯥ꯫ ꯑꯌꯨꯛꯀꯤ ꯃꯇꯝꯅꯤ꯫ ꯄ꯭ꯔꯦꯃꯤꯀꯥ ꯏꯔꯨꯖ ꯃꯥꯏꯊꯖꯔꯗꯨꯅ ꯃꯍꯥꯛ ꯃꯃꯥꯒꯤ ꯃꯅꯥꯛꯇ ꯄꯔꯞ ꯄꯔꯞ ꯂꯥꯛꯏ꯫ ꯃꯇꯝ ꯑꯗꯨꯗ ꯃꯃꯥ ꯃꯦꯝꯆꯥꯅ, "ꯍꯩꯃꯥ, ꯅꯪꯕꯨ ꯂꯣꯏꯁꯤꯜꯂꯕ꯭ꯔꯣ?" "ꯍꯣꯏ ꯏꯃꯥ, ꯑꯩ ꯑꯌꯨꯛꯇ ꯁꯨꯇꯤꯡ ꯑꯃ ꯂꯩꯕ꯫" "ꯑꯣ, ꯍꯣꯏ, ꯍꯣꯏ, ꯍꯣꯏ꯫ ꯍꯥꯏꯈꯣ, ꯅꯄꯥꯕꯨꯡꯗꯤ ꯍꯧꯒꯠꯈ꯭ꯔꯕ꯭ꯔꯅꯦ?" "ꯑꯧ ꯏꯃꯥ, ꯑꯩꯅ ꯍꯧꯗꯣꯛꯂꯝꯂꯕꯅꯦ꯫ ꯉꯁꯥꯏꯅ ꯍꯧꯒꯠꯈ꯭ꯔꯕꯅꯦ꯫" "ꯍꯣꯏ, ꯍꯣꯏ, ꯅꯈꯣꯏ ꯅꯄꯥ ꯅꯆꯥꯅ ꯐꯤꯂꯝꯗ ꯉꯥꯎꯕꯁꯤꯗꯤ꯫" ꯑꯁꯨꯝꯅ ꯍꯥꯏꯔꯝꯂꯒ ꯃꯦꯝꯆꯥ ꯏꯃꯨꯡꯒꯤ ꯊꯕꯛ ꯇꯧꯅꯅꯕꯒꯤꯗꯃꯛ ꯆꯠꯈꯤ꯫ ꯃꯇꯝ ꯑꯗꯨꯗ ꯄ꯭ꯔꯦꯃꯤꯀꯥꯗꯣ, "ꯏꯃꯥ, ꯉꯥꯏꯈꯨꯑꯣ!" "ꯍꯩꯃꯥ, ꯀꯩꯗꯧꯔꯒꯦ ꯅꯪꯕꯣ?" "ꯄꯩꯁꯥ ꯈꯤꯇ ꯄꯤꯌꯣꯕ꯫" "ꯑꯦ, ꯅꯄꯥꯕꯨꯡꯒ ꯆꯠꯂꯕꯅꯤꯅ ꯅꯄꯥꯕꯨꯡꯗ ꯅꯪꯒꯤ ꯑꯋꯥꯠꯄꯗꯣ ꯍꯥꯏꯔꯣ ꯀꯩꯅꯣ꯫" "ꯑꯁ, ꯄꯥꯕꯨꯡꯗ ꯍꯥꯏꯕꯗꯣ ꯑꯩ ꯌꯥꯝ ꯇꯜꯂꯦ ꯍꯥꯏꯕ꯫" "ꯃꯁꯤꯗꯤꯅꯦ, ꯇꯧꯁꯤꯟꯅꯔꯒꯅꯦ ꯑꯩꯉꯣꯟꯗꯒꯤꯁꯨ ꯂꯧ, ꯅꯄꯥꯗꯒꯤꯁꯨ ꯂꯧ, ꯅꯪꯗꯤ ꯅꯨꯡꯉꯥꯏꯔꯦꯅꯦ꯫" "ꯑꯁ ꯏꯃꯥ, ꯉꯥꯡ ꯂꯩꯔꯅꯨ ꯍꯥꯏꯕ꯫" "ꯍꯣ, ꯍꯣ, ꯍꯣ, ꯁꯦ, ꯁꯦ, ꯁꯦ꯫" ꯑꯁꯨꯝꯅ ꯍꯥꯏꯔꯒ ꯃꯦꯝꯆꯥꯅ ꯃꯆꯥꯅꯨꯄꯤ ꯄ꯭ꯔꯦꯃꯤꯀꯥꯗ ꯁꯦꯟ ꯈꯔ ꯄꯤ꯫ ꯃꯁꯤꯗꯒꯤꯗꯤ ꯄ꯭ꯔꯦꯃꯤꯀꯥꯗꯣ ꯄꯔꯞ ꯄꯔꯞ ꯃꯄꯥꯒꯤ ꯃꯅꯥꯛꯇ ꯆꯠꯈꯤ꯫ ꯄ꯭ꯔꯦꯃꯤꯀꯥꯁꯦ ꯃꯦꯝꯆꯥ ꯑꯃꯗꯤ ꯁꯨꯗꯦꯁꯣꯔ, ꯃꯈꯣꯏ ꯑꯅꯤꯒꯤ ꯑꯃꯠꯇ ꯄꯣꯛꯆꯕꯤ ꯃꯆꯥꯅꯨꯄꯤꯅꯤ꯫ ꯃꯔꯝ ꯑꯗꯨꯅ ꯃꯆꯥꯅꯨꯄꯤꯅ ꯍꯥꯏꯔꯤꯕ ꯃꯈꯩ ꯌꯥꯗꯨꯅ ꯂꯥꯛꯂꯤ꯫ ꯃꯈꯣꯏꯒꯤ ꯏꯃꯨꯡꯁꯦ ꯌꯥꯝꯅ ꯏꯅꯥꯛ ꯀꯩꯔꯥꯛ ꯈꯨꯟꯕ ꯏꯃꯨꯡꯃꯛ ꯅꯠꯇ꯭ꯔꯕꯁꯨ ꯑꯗꯨꯃꯛ ꯃꯆꯦꯡ ꯆꯥꯕ ꯃꯤꯗꯜ ꯐꯦꯃꯤꯂꯤꯅꯤ꯫ ꯃꯇꯝ ꯑꯗꯨꯗ ꯁꯨꯗꯦꯁꯣꯔꯅ, "ꯑꯩ, ꯅꯈꯣꯏꯕꯨ ꯂꯣꯏꯁꯤꯟꯗ꯭ꯔꯤꯕ꯭ꯔꯣ? ꯃꯇꯝꯁꯦ ꯊꯦꯡꯈ꯭ꯔꯅꯤꯅꯦ꯫ ꯅꯈꯣꯏꯕꯨ ꯑꯩꯕꯨ ꯊꯋꯥꯏ ꯏꯁꯥ ꯁꯥꯗꯦꯗ꯫" ꯑꯗꯨꯝꯅ ꯍꯥꯏꯔꯛꯄꯗꯨꯗ ꯄ꯭ꯔꯦꯃꯤꯀꯥꯅ, "ꯑꯁ ꯄꯥꯕꯨꯡ, ꯉꯁꯥꯏꯅ ꯂꯣꯏꯔꯕꯅꯤꯕ꯫" "ꯑꯩꯅ ꯄꯥꯕꯨꯡ ꯉꯥꯏꯔꯒ ꯄꯥꯕꯨꯡꯅ ꯑꯣꯏꯅ ꯑꯩ ꯉꯥꯏꯕꯗꯧꯅ꯫" "ꯑꯣ ꯍꯣ ꯍꯣ, ꯑꯩ ꯂꯥꯛꯂꯦꯁꯦ, ꯂꯥꯛꯑꯣꯁꯦ꯫" ꯑꯁꯨꯝꯅ ꯃꯄꯥ ꯃꯆꯥꯗꯣ ꯋꯥꯔꯤ ꯁꯥꯟꯅ ꯁꯥꯟꯅ ꯑꯁꯨꯃꯛ ꯊꯣꯔꯛꯂꯤ, ꯑꯗꯨꯒ ꯒꯥꯔꯤꯗ ꯀꯥꯈꯠꯇꯨꯅ ꯊꯧꯗꯣꯔꯛꯏ꯫ ꯃꯇꯝ ꯑꯗꯨꯗ ꯃꯦꯝꯆꯥꯁꯨ ꯊꯣꯔꯛꯇꯨꯅ, "ꯐꯖ ꯐꯖꯅ ꯆꯠꯂꯨꯀꯣ, ꯍꯣꯔꯦꯟ ꯉꯟꯇꯥꯅ ꯍꯜꯂꯛꯎ" ꯍꯥꯏꯗꯨꯅ ꯂꯥꯎꯗꯨꯅ ꯂꯩꯍꯧꯏ꯫ ꯄ꯭ꯔꯦꯃꯤꯀꯥ ꯑꯃꯗꯤ ꯃꯄꯥ ꯁꯨꯗꯦꯁꯣꯔ ꯃꯈꯣꯏ ꯑꯅꯤ ꯄꯨꯟꯅ ꯒꯥꯔꯤ ꯑꯗꯣ ꯌꯥꯡꯅ ꯊꯧꯔꯛꯂꯤ꯫ ꯑꯁꯨꯝ ꯂꯥꯛꯄꯅ ꯃꯈꯣꯏ ꯐꯤꯂꯝ ꯁꯨꯇꯤꯡ ꯑꯗꯨꯒꯤ ꯃꯅꯥꯛ ꯌꯧꯗꯨꯅ ꯄ꯭ꯔꯦꯃꯤꯀꯥ ꯐꯤꯂꯝ ꯑꯗꯨꯒꯤ ꯗꯥꯏꯂꯣꯛ ꯀꯌꯥ ꯍꯥꯏꯗꯨꯅ ꯃꯈꯣꯏ ꯑꯦꯛ ꯇꯧꯅꯔꯤ꯫ ꯑꯁꯨꯝꯅ ꯇꯧꯗꯨꯅ ꯃꯇꯝꯗꯣ ꯑꯌꯨꯛꯀꯤ ꯄꯨꯡ 11 ꯈꯔ ꯍꯦꯜꯂꯛꯂꯤ꯫ ꯃꯇꯝ ꯑꯗꯨꯗ ꯄ꯭ꯔꯦꯃꯤꯀꯥꯅ ꯃꯍꯥꯛꯀꯤ ꯃꯄꯥꯕꯨꯡꯗ, "ꯄꯥꯕꯨꯡ, ꯑꯩꯈꯣꯏꯁꯨ ꯁꯨꯇꯤꯡ ꯂꯣꯏꯗꯣꯔꯕꯅꯤꯅ ꯍꯣꯔꯦꯟ ꯍꯟꯈꯤꯕꯗ ꯏꯟꯖꯥꯡ ꯑꯍꯥꯎꯕ ꯑꯃ ꯂꯩꯁꯤꯀꯣ?" ꯃꯇꯝ ꯑꯗꯨꯗ ꯁꯨꯗꯦꯁꯣꯔꯅ, "ꯍꯣꯏꯗ, ꯍꯣꯏꯗ, ꯏꯆꯥꯅ ꯍꯥꯏꯕꯗꯕꯨ ꯑꯩꯅ ꯌꯥꯗꯕ ꯌꯥꯎꯈ꯭ꯔꯕ꯭ꯔꯣ?" "ꯑꯗꯣ ꯄꯥꯕꯨꯡ, ꯑꯩ ꯃꯥꯔꯀꯦꯠꯁꯨ ꯇꯧꯅꯤꯡꯉꯦꯕ꯫" "ꯍꯣ, ꯑꯗꯨ ꯇꯧꯔ ꯂꯣꯏꯔꯦ ꯀꯩꯗꯧꯔꯒꯦ?" ꯑꯁꯣꯝꯗ ꯃꯄꯥ ꯃꯆꯥꯅ ꯋꯥꯔꯤ ꯁꯥꯟꯅꯔꯤꯕ ꯑꯗꯣ ꯅꯥꯀꯟꯗꯒꯤ ꯗꯣꯂꯝꯅ ꯎꯔꯤ꯫ ꯃꯇꯝ ꯑꯗꯨꯗ ꯗꯣꯂꯝꯅ ꯄ꯭ꯔꯦꯃꯤꯀꯥꯗ ꯌꯥꯝꯅ ꯃꯨꯟꯅ ꯆꯥꯒꯗꯧꯒꯤ ꯌꯦꯡꯂꯤ꯫ ꯃꯇꯝ ꯑꯗꯨꯗ ꯋꯥꯒꯨꯅ, "ꯑꯩ, ꯀꯩꯗꯧꯔꯦ? ꯅꯪꯅ ꯅꯇꯩꯃꯗ ꯃꯨꯟꯅ ꯌꯦꯡꯉꯤꯗꯨꯅ, ꯍꯥ? ꯊꯥꯖꯜꯂꯧꯔꯣ?" "ꯑꯁ, ꯕꯣꯁ, ꯑꯗꯨꯒꯤ ꯋꯥ ꯅꯠꯇꯦ ꯀꯩꯗꯧꯔꯒꯦ? ꯄ꯭ꯔꯦꯃꯤꯀꯥꯁꯤ ꯐꯗꯤ ꯐꯖꯩꯍꯦ, ꯕꯣꯁ꯫ ꯑꯩ, ꯑꯩꯅ ꯈꯟꯕ ꯅꯨꯄꯤ ꯍꯥꯏꯔꯦꯗꯅ, ꯁꯤꯗ ꯂꯥꯛꯂꯤꯕ ꯐꯤꯂꯝ ꯁ꯭ꯇꯥꯔ ꯃꯌꯥꯝꯁꯤꯗꯒꯤ ꯑꯩꯅ ꯈ꯭ꯋꯥꯏꯗꯒꯤ ꯄꯥꯝꯕ ꯅꯨꯄꯤꯅꯤꯁꯦ꯫ ꯑꯩꯅꯁꯨ ꯂꯧꯗꯣꯔꯤꯕ꯫" "ꯑꯁ, ꯕꯣꯁ, ꯃꯗꯨ ꯑꯩ ꯀꯌꯥ ꯊꯥꯖꯗꯦꯗ꯫" "ꯑꯩ, ꯀꯔꯤꯒꯤꯅꯣꯅꯦ?" "ꯑꯩ ꯏꯅꯥꯛ ꯀꯩꯔꯥꯛ ꯈꯨꯟꯕ ꯑꯩꯅ ꯍꯥꯏꯕꯗꯕꯨ ꯃꯥꯅ ꯌꯥꯗꯕ ꯌꯥꯕ꯭ꯔꯣ? ꯌꯥꯗ꯭ꯔꯒꯅꯅꯦ, ꯐꯥꯔꯒ ꯂꯧꯔ ꯂꯣꯏꯔꯦ꯫" ꯃꯈꯣꯏ ꯑꯅꯤꯅ ꯋꯥꯔꯤ ꯁꯥꯟꯅꯔꯤꯉꯩꯗꯨꯗ ꯒꯨꯕꯨꯗꯨ ꯆꯪꯉꯛꯏ꯫ ꯃꯇꯝ ꯑꯗꯨꯗ ꯒꯨꯕꯨꯅ, "ꯀꯔꯤ ꯋꯥꯔꯤꯅꯣꯅꯦ ꯅꯕꯥꯅꯤꯅ ꯁꯥꯟꯅꯔꯤꯗꯨꯕꯣ?" ꯋꯥꯐꯝ ꯑꯗꯨ ꯇꯥꯕꯗ ꯗꯣꯂꯝꯅ, "ꯑꯣ, ꯑꯩꯈꯣꯏ ꯕꯣꯏꯁꯦ ꯄ꯭ꯔꯦꯃꯤꯀꯥꯁꯤ ꯄꯥꯝꯃꯤ, ꯌꯥꯁꯨ ꯌꯥꯔꯣꯏꯗꯕꯗ꯫" ꯋꯥꯗꯨ ꯇꯥꯕꯗ ꯋꯥꯒꯨꯅ, "ꯀꯔꯤꯕꯨ ꯍꯧꯖꯤꯛꯀꯤꯗꯣ? ꯌꯥꯔꯛꯑꯣꯏꯕ?" "ꯍꯣꯏ, ꯌꯥꯅꯕꯗꯣ ꯁꯤꯜꯂꯨꯅꯦ꯫ ꯄ꯭ꯂꯥꯟ ꯑꯃ ꯄꯨꯊꯣꯔꯛꯑꯣ꯫ ꯀꯔꯤꯒꯨꯝꯕ ꯅꯈꯣꯏꯅ ꯐꯖꯕ ꯄ꯭ꯂꯥꯟ ꯑꯃ ꯄꯨꯊꯣꯔꯛꯑꯕ, ꯍꯣꯔꯦꯟ ꯅꯨꯃꯤꯗꯥꯡꯗꯤ ꯅꯩꯔꯦꯍꯦ꯫" "ꯑꯗꯨꯗꯤ ꯁꯨꯝꯗꯧꯔꯁꯤ꯫" "ꯀꯩꯗꯧꯔꯕ ꯒꯣꯕꯨ? ꯍꯥꯏꯔꯛꯎꯅꯦ꯫" "ꯄ꯭ꯔꯦꯃꯤꯀꯥꯗꯅꯦ, ꯑꯩꯈꯣꯏ ꯉꯁꯤ ꯐꯥꯎꯗ ꯅꯨꯡꯁꯤ ꯄꯥꯝꯃꯤꯁꯤ ꯀꯅꯥꯝꯇꯅ ꯍꯥꯏꯈꯤꯗ꯭ꯔꯤ꯫ ꯗꯣꯂꯝꯅꯁꯨ ꯍꯥꯏꯗꯦ, ꯑꯗꯒꯤ ꯕꯣꯁꯅꯁꯨ ꯍꯥꯏꯗꯦ, ꯑꯩꯅꯁꯨ ꯍꯥꯏꯗꯦ꯫ ꯑꯗꯣ ꯕꯣꯁꯅ ꯑꯃꯨꯛꯇꯪ ꯆꯠꯂꯒ ꯍꯥꯏꯕꯤꯔꯨꯆꯣ꯫ ꯀꯅꯥ ꯈꯪꯅꯤ, ꯊꯣꯛ ꯌꯥꯊꯣꯔꯛꯑꯗꯤ꯫" ꯒꯣꯕꯨꯒꯤ ꯋꯥꯐꯝꯁꯤ ꯌꯥꯝꯅ ꯆꯨꯝꯃꯤ꯫ ꯐꯣꯡꯗꯣꯛꯇꯕ ꯅꯨꯡꯁꯤꯕꯗꯤ ꯅꯨꯡꯁꯤꯕ ꯀꯧꯗꯦ ꯍꯥꯏꯅꯔꯤꯕꯅꯤ꯫" "ꯍꯥꯏꯒꯨꯝꯗꯅ ꯕꯣꯁ, ꯑꯃꯨꯛꯇꯪ ꯐꯣꯡꯗꯣꯛꯑꯒ ꯌꯦꯡꯕꯤꯔꯨꯔꯣ꯫" "ꯑꯩꯁꯨ ꯃꯗꯨ ꯇꯥꯟꯖꯥ ꯑꯃ ꯉꯥꯏꯔꯤꯕꯅꯤꯅꯦ꯫ ꯑꯗ ꯃꯣꯏ ꯃꯄꯥꯁꯤ ꯌꯥꯎꯔꯛꯄꯁꯤꯗꯅꯦ, ꯈꯔ ꯁꯨꯝ ꯔꯦꯁꯄꯦꯛ ꯊꯝꯕꯤꯕꯒꯤ ꯋꯥꯅꯤꯗ꯫ ꯑꯗꯣ ꯁꯨꯃꯥꯏꯅ ꯇꯧꯔꯁꯤ ꯕꯣꯁ, ꯇꯥꯟꯖꯥ ꯑꯃ ꯌꯦꯡꯉꯒ ꯉꯁꯤꯁꯦ ꯍꯦꯛꯇ ꯍꯥꯏꯕꯤꯔꯨꯔꯣ꯫ ꯀꯔꯤꯒꯨꯝꯕ ꯌꯥꯔꯛꯂꯕꯗꯤ ꯐꯔꯦ, ꯌꯥꯔꯛꯇ꯭ꯔꯕꯗꯤ ꯑꯩꯈꯣꯏꯒꯤ ꯍꯧꯅꯕꯤꯗꯣ ꯍꯦꯛꯇ ꯇꯧꯁꯤ꯫" "ꯐꯔꯦ꯫ ꯑꯗꯨꯗꯤ ꯑꯩ ꯍꯥꯏꯔꯨꯁꯨ ꯍꯥꯏꯕ꯭ꯔꯥ, ꯅꯣꯏ ꯍꯥꯏꯔꯨꯒꯦ ꯍꯥꯏꯕ꯭ꯔꯣ?" "ꯕꯣꯁ, ꯈꯨꯂꯥꯡꯈꯥꯡ ꯑꯣꯏꯅ ꯑꯩ ꯍꯦꯛꯇ ꯍꯥꯏꯔꯨꯔꯒꯦ꯫" "ꯑꯦ, ꯒꯣꯕꯨ, ꯌꯥꯅꯕꯗꯤ ꯍꯥꯏꯅꯔꯛꯑꯣ ꯍꯩ꯫ ꯆꯠꯂꯣ, ꯆꯠꯂꯣ, ꯃꯥꯡꯒꯣꯜ ꯑꯣꯏꯖꯔꯣ ꯏꯕꯣ꯫" ꯑꯁꯨꯝꯅ ꯗꯣꯂꯝ ꯋꯥꯒꯨꯅ ꯍꯥꯏꯕꯒꯤ ꯃꯇꯨꯡ ꯏꯟꯅ ꯒꯨꯕꯨꯗꯣ ꯄ꯭ꯔꯦꯃꯤꯀꯥꯒꯤ ꯃꯅꯥꯛꯇ ꯂꯥꯛꯂꯤ꯫ ꯑꯁꯨꯝ ꯆꯪꯁꯤꯜꯂꯛꯂꯒ ꯄ꯭ꯔꯦꯃꯤꯀꯥꯗ, "ꯄ꯭ꯔꯦꯃꯤꯀꯥ, ꯁꯨꯇꯤꯡ ꯂꯣꯏꯔꯕꯁꯤꯕꯨ ꯀꯃꯥꯏꯅ ꯇꯧꯒꯦ?" "ꯑꯁ, ꯗꯥ ꯒꯨꯕꯨ, ꯅꯨꯡꯉꯥꯏꯐꯝꯒ ꯈꯪꯗꯦꯗ꯫" "ꯑꯦ, ꯀꯔꯤꯒꯤꯅꯣꯅꯦ? ꯃꯤ ꯐꯤꯂꯝ ꯑꯁꯨꯛ ꯐꯖꯕ ꯑꯃ ꯅꯝꯃꯒꯕꯣ?" "ꯑꯁ, ꯑꯗꯨꯒꯤ ꯅꯠꯇꯕ, ꯑꯩꯅ ꯄꯥꯝꯕ ꯗꯥꯏꯂꯣꯛꯇꯣ ꯐꯖꯅ ꯇꯧꯍꯧꯗ꯭ꯔꯦꯕ꯫" "ꯏꯍꯦ, ꯑꯗꯨ ꯑꯣꯏꯔꯒꯅ ꯍꯜꯂ ꯂꯣꯏꯔꯦ ꯀꯩꯅꯣ꯫" "ꯑꯣ, ꯍꯟꯁꯦ ꯍꯥꯏꯕꯗꯣ ꯗꯥꯏꯔꯦꯛꯇꯔ ꯑꯔꯤꯛꯄꯁꯤꯅ ꯌꯥꯗ꯭ꯔꯦ, ꯃꯇꯝ ꯄꯥꯝꯃꯨꯏ ꯍꯥꯏꯌꯦ꯫" "ꯍꯣꯏꯗ, ꯐꯤꯂꯝ ꯐꯖꯗ꯭ꯔꯒ ꯃꯣꯏꯗꯅꯤ ꯃꯥꯡꯖꯗꯧꯕ, ꯑꯩꯈꯣꯏꯗꯤ ꯁꯦꯟ ꯐꯪꯉ ꯂꯣꯏꯔꯦ ꯀꯩꯅꯣ꯫" "ꯑꯗꯨꯕꯨꯗꯤ ꯆꯨꯝꯕ, ꯑꯗꯨꯗ ꯁꯨꯝ, ꯑꯦ, ꯌꯥꯔꯁꯦ, ꯀꯩꯁꯨ ꯈꯟꯖꯤꯜꯂꯨꯔꯅꯨ꯫ ꯑꯩ ꯅꯉꯣꯟꯗ ꯋꯥ ꯑꯃ ꯍꯥꯏꯒꯦ ꯂꯥꯛꯏꯅꯤ꯫" "ꯀꯔꯤ ꯋꯥꯅꯣ ꯗꯥ ꯒꯨꯕꯨ?" "ꯅꯪ ꯂꯥꯟꯅꯗꯤ ꯈꯟꯒꯅꯨꯀꯣ꯫ ꯑꯩꯈꯣꯏꯒꯤ ꯏꯇꯥꯎ ꯋꯥꯒꯨꯗꯣ, ꯃꯥꯅ ꯅꯪꯁꯦ ꯈꯟꯖꯔꯛꯄ ꯌꯥꯝꯅ ꯀꯨꯏꯔꯕꯅꯤ꯫ ꯑꯗꯣ ꯃꯥꯅ ꯑꯝꯇ ꯍꯥꯏꯕꯤꯌꯨꯗꯅ ꯍꯥꯏꯔꯛꯄ꯫ ꯇꯨ, ꯑꯥꯗ ꯐꯝꯃꯒꯅꯦ, ꯃꯇꯤꯟ ꯀꯨꯠ ꯀꯨꯠ ꯌꯣꯠꯇꯅ ꯌꯦꯡꯉꯤꯁꯤꯅꯤ꯫ ꯑꯗꯣ ꯅꯪ ꯀꯔꯤ ꯈꯜꯂꯤꯕ?" "ꯗꯥ ꯒꯨꯕꯨ꯫" "ꯍꯥꯏꯌꯨꯅꯦ, ꯍꯥꯏꯌꯨꯅꯦ꯫ ꯅꯪꯅ ꯍꯥꯏꯕꯗꯣ ꯑꯩ ꯇꯝꯃꯨꯗꯣꯔꯤꯕꯅꯤ꯫" "ꯑꯩꯒꯤꯁꯨ ꯈꯪꯅꯖꯕ ꯂꯩꯈ꯭ꯔꯦ꯫" "ꯑꯦꯔꯥ, ꯍꯧꯖꯤꯛꯀꯤ ꯃꯇꯝꯗꯕꯨ ꯈꯪꯅꯕ ꯅꯨꯡꯁꯤꯅꯕ ꯈꯨꯗꯤꯡꯃꯛ ꯂꯣꯏꯅ ꯊꯨꯡꯅꯅꯤ ꯍꯥꯏꯕ ꯂꯩꯄꯣꯟꯇꯦꯅꯦ꯫ ꯑꯦ, ꯀꯔꯤꯅꯣꯗ, ꯃꯆꯥ ꯃꯔꯤ ꯃꯉꯥ ꯂꯩꯕꯗꯁꯨ ꯀꯥꯏꯅꯔꯤ꯫ ꯅꯣꯏꯒꯤꯗꯨꯅ ꯀꯥꯏꯅꯔꯔꯣꯏ ꯍꯥꯏꯕ ꯂꯩꯕ ꯅꯠꯇꯦꯕ꯫ ꯑꯗꯣ ꯃꯨꯟꯅ ꯋꯥꯈꯜ ꯈꯜꯂꯨ꯫ ꯑꯩꯈꯣꯏꯒꯤ ꯏꯇꯥꯎ ꯒꯨꯕꯨꯁꯦ ꯃꯥꯅꯕꯨ ꯄꯥꯝꯈ꯭ꯔꯕ ꯂꯣꯏꯔꯦ꯫ ꯃꯩ ꯏꯁꯤꯡ ꯅꯨꯡꯁꯤꯠ ꯆꯪꯕ ꯖꯥꯠ ꯅꯠꯇꯦꯅꯦ꯫ ꯑꯗꯣ ꯌꯥꯕꯅꯗꯤ ꯐꯒꯅꯤ꯫ ꯍꯥꯏꯕꯗꯤ ꯄꯨꯟꯁꯤ ꯂꯝꯕꯤꯗ ꯌꯦꯠꯇꯅꯕ ꯍꯥꯏꯇꯥꯔꯦ꯫" "ꯗꯥ ꯒꯨꯕꯨ, ꯑꯩꯒꯤꯗꯤ ꯄꯥꯎꯈꯨꯝ ꯄꯤꯐꯝ ꯊꯣꯛꯄ ꯄꯤꯈ꯭ꯔꯦ꯫ ꯆꯠꯂꯗ꯭ꯔꯥ?" "ꯇꯥꯟꯗ꯭ꯔꯁꯨ ꯆꯠꯀꯅꯤꯗ꯫ ꯐꯔꯦ, ꯐꯔꯦ꯫ ꯅꯪꯅ ꯍꯥꯏꯔꯤꯕ ꯋꯥꯐꯝꯗꯣ ꯑꯩ ꯃꯉꯣꯟꯗ ꯍꯥꯏꯔꯨꯈꯤꯒꯦ꯫ ꯑꯗꯣ ꯄ꯭ꯔꯦꯃꯤꯀꯥ, ꯅꯪ ꯈꯔꯗꯤ ꯆꯦꯛꯁꯤꯜꯂꯨꯍꯦ꯫ ꯑꯩꯈꯣꯏꯒꯤ ꯏꯇꯥꯎ ꯒꯣꯕꯨꯁꯤ ꯁꯥꯎꯔꯗꯤ ꯌꯥꯝ ꯖꯥꯠꯇꯤ ꯖꯥꯊꯤꯕꯅꯤ꯫" ꯑꯁꯨꯝꯅ ꯍꯥꯏꯔꯝꯂꯒ ꯒꯣꯕꯨꯗꯣ ꯀꯔꯦꯝ ꯀꯊꯥꯏꯅꯔꯝꯂꯒ ꯆꯠꯈꯤ꯫ ꯄ꯭ꯔꯦꯃꯤꯀꯥꯗꯣ ꯃꯁꯥꯗꯣ ꯈꯣꯏꯔꯥꯡ ꯈꯣꯏꯁꯥꯎꯅꯗꯨꯅ ꯂꯩꯍꯧꯏ꯫ ꯃꯇꯝ ꯑꯗꯨꯗ ꯃꯍꯥꯛꯀꯤ ꯃꯄꯥ ꯁꯨꯗꯥꯁꯣꯔꯗꯣ ꯆꯪꯉꯛꯇꯨꯅ, "ꯍꯥꯏ, ꯀꯩꯗꯧꯔꯦ? ꯏꯁꯨꯛ ꯁꯨꯛꯇꯣ ꯂꯩꯔꯝꯃꯤꯗꯨꯅ? ꯑꯩꯈꯣꯏꯁꯨ ꯍꯟꯅꯅꯕ ꯇꯧꯔꯁꯤꯗꯅ꯫ ꯃꯤ ꯃꯊꯪ ꯃꯊꯪ ꯍꯟꯅꯔꯦ꯫" "ꯍꯣꯏ, ꯄꯥꯕꯨꯡ꯫" "ꯑꯩ, ꯑꯁꯤꯗ ꯑꯃ ꯂꯥꯛꯑꯝꯃꯤꯁꯤꯅ ꯀꯔꯤ ꯍꯥꯏꯅꯣ? ꯒꯣꯕꯨ ꯅꯠꯇ꯭ꯔꯣ ꯁꯤꯕꯣ?" "ꯍꯣꯏ, ꯃꯥꯅꯤ ꯄꯥꯕꯨꯡ꯫" "ꯑꯥꯎ, ꯀꯔꯤ ꯍꯥꯏꯔꯝꯃꯤꯅꯣ?" "ꯀꯩꯁꯨ ꯅꯠꯇꯦꯗ, ꯍꯌꯦꯡ ꯁꯨꯇꯤꯡ ꯉꯟꯇꯥ ꯂꯥꯛꯑꯣꯅ ꯍꯥꯏꯔꯝꯕꯅꯤ꯫" "ꯑꯣ, ꯍꯣꯏ, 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 ꯂꯥꯛꯑꯣ, ꯂꯥꯛꯑꯣ, ꯆꯠꯁꯤ ꯂꯥꯛꯑꯣ, ꯆꯠꯁꯤ ꯂꯥꯛꯑꯣ꯫" ꯑꯁꯨꯝꯅ ꯄ꯭ꯔꯦꯃꯤꯀꯥ ꯑꯃꯗꯤ ꯃꯄꯥ ꯁꯨꯗꯦꯁꯣꯔꯗꯣ ꯊꯣꯛꯈ꯭ꯔꯦ꯫ ꯃꯇꯝ ꯑꯗꯨꯗ ꯒꯣꯕꯨꯗꯣ ꯆꯪꯁꯤꯜꯂꯛꯂꯒ ꯋꯥꯒꯨꯗ ꯃꯃꯤꯠꯇꯣ ꯐꯩꯔꯞꯅ ꯌꯦꯡꯉꯛꯏ꯫ ꯃꯇꯝ ꯑꯗꯨꯗ ꯋꯥꯒꯨꯅ ꯈꯪꯂꯤ, ꯄ꯭ꯔꯦꯃꯤꯀꯥꯅ ꯃꯍꯥꯛꯅ ꯍꯥꯏꯖꯕꯗꯣ ꯌꯥꯕꯤꯔꯛꯇ꯭ꯔꯦ ꯍꯥꯏꯕꯁꯤ꯫ ꯃꯇꯝ ꯑꯗꯨꯗ ꯗꯣꯂꯝꯅ, "ꯑꯩ, ꯒꯣꯕꯨ, ꯅꯃꯤꯠꯇꯣ ꯐꯩꯔꯦꯡ ꯇꯨꯔꯦꯡ ꯌꯦꯡꯕꯅꯗꯤ ꯀꯥꯟꯅꯔꯣꯏ꯫ ꯀꯔꯤ ꯍꯥꯏꯔꯛꯑꯒꯦ? ꯄꯥꯎꯗꯣ ꯃꯌꯦꯛ ꯁꯦꯡꯅ ꯇꯝꯃꯨꯅꯦ꯫" "ꯑꯁ, ꯌꯥꯔꯛꯇꯦꯗ꯫ ꯃꯥꯒꯤꯁꯨ ꯈꯪꯅꯖꯕ ꯂꯩ ꯍꯥꯏꯌꯦ꯫" "ꯑꯦ, ꯀꯅꯥꯅꯣ ꯍꯥꯏꯁꯤꯕꯣ?" "ꯑꯗꯨꯗꯤ ꯑꯩꯁꯨ ꯍꯪꯉꯛꯇ꯭ꯔꯦ꯫ ꯑꯗꯣ ꯑꯩꯅꯗꯤ ꯍꯥꯏꯔꯝꯕꯅꯦ, ꯅꯪ ꯏꯇꯥꯎ ꯋꯥꯒꯨꯗ ꯌꯥꯕꯅ ꯐꯒꯅꯤ꯫ ꯃꯥꯗꯤ ꯉꯁꯤ ꯐꯥꯎꯕꯗ ꯃꯥꯅ ꯍꯥꯏꯈꯤꯕ ꯅꯤꯡꯈꯤꯕꯁꯦ ꯐꯪꯗꯅ ꯇꯣꯛꯇꯕꯅꯤ ꯍꯥꯏꯗꯅ ꯈꯔꯕꯨꯗꯤ ꯍꯥꯏꯔꯝꯕꯅꯤ꯫ ꯑꯗꯨ ꯃꯥ ꯌꯥꯍꯧꯗꯦ꯫ ꯃꯉꯛ ꯏꯊꯦꯛ ꯊꯦꯛꯀ ꯂꯧꯏꯗ꯫" "ꯊꯦꯛꯀꯠꯆꯁꯤꯅꯨ꯫ ꯍꯥꯏꯒꯅꯤ꯫ ꯍꯟꯖꯤꯟ ꯍꯟꯖꯤꯟ ꯍꯥꯏꯒꯅꯤ꯫ ꯃꯗꯨꯗ ꯌꯥꯗ꯭ꯔꯒꯗꯤ ꯌꯥꯗꯕꯩ ꯊꯣꯛꯄ꯫ ꯍꯩ, ꯗꯣꯂꯝ꯫ ꯑꯦ, ꯕꯣꯁ꯫ ꯍꯌꯦꯡꯗꯤ ꯅꯪꯅ ꯍꯥꯏꯒꯗꯕꯅꯤ꯫" "ꯍꯣꯏ ꯕꯣꯁ, ꯑꯩ ꯍꯥꯏꯖꯒꯦ꯫" "ꯅꯪꯅ ꯍꯥꯏꯕꯗꯁꯨ ꯌꯥꯗ꯭ꯔꯕ ꯑꯩ ꯏꯁꯥꯃꯛ ꯍꯥꯏꯒꯅꯤ꯫ ꯃꯗꯨꯗ ꯌꯥꯗ꯭ꯔꯒꯅ, ꯍꯥ, ꯌꯥꯗꯕꯩ ꯊꯕꯛ ꯇꯧ ꯇꯥꯔꯦꯗꯅ꯫" "ꯃꯥꯅꯤ ꯕꯣꯁ, ꯌꯥꯗ꯭ꯔꯒꯗꯤ ꯌꯥꯗꯕꯩ ꯊꯕꯛ ꯇꯧꯒꯗꯕꯅꯤ꯫ ꯃꯈꯣꯏꯒꯤ ꯏꯃꯨꯡꯒꯤ ꯀꯅꯥꯁꯨ ꯂꯩꯕ ꯅꯠꯇꯦ, ꯃꯥꯒꯤ ꯃꯃꯥꯒ ꯃꯄꯥꯒꯗ ꯅꯠꯇꯅ꯫ ꯃꯥꯒꯤ ꯃꯕꯨꯡ ꯃꯧꯄ꯭ꯋꯥ ꯀꯅꯥꯝ ꯂꯩꯕ ꯅꯠꯇꯦ꯫ ꯀꯅꯥꯅꯕꯨ ꯀꯩꯗꯧꯗꯣꯏꯅꯣ?" "ꯐꯔꯦ, ꯑꯩꯈꯣꯏꯁꯨ ꯆꯠꯂꯁꯤ ꯂꯥꯛꯑꯣ꯫" ꯑꯁꯨꯝꯅ ꯍꯥꯏꯅꯔꯗꯨꯅ ꯃꯈꯣꯏ ꯑꯍꯨꯝꯁꯨ ꯃꯐꯝ ꯑꯗꯨ ꯊꯥꯗꯣꯛꯇꯨꯅ ꯆꯠꯈ꯭ꯔꯤ꯫ ꯅꯨꯃꯤꯠ ꯑꯗꯨꯒꯤ ꯅꯨꯃꯤꯗꯥꯡꯅꯤ꯫ ꯗꯣꯂꯝ, ꯋꯥꯒꯨ ꯑꯃꯗꯤ ꯒꯨꯕꯨ ꯃꯈꯣꯏ ꯑꯍꯨꯝꯗꯣ ꯌꯨ ꯌꯥꯝꯅ ꯊꯛꯇꯨꯅ ꯉꯥꯎꯗꯨꯅ ꯂꯩꯔꯤ꯫ ꯃꯇꯝ ꯑꯗꯨꯗ ꯗꯣꯂꯝꯅ, "ꯕꯣꯁ, ꯄ꯭ꯔꯦꯃꯤꯀꯥꯗꯨ ꯑꯩꯗꯤ ꯌꯥꯔꯛꯀꯗꯕꯕꯨ ꯃꯥꯟꯗ꯭ꯔꯦꯗ, ꯃꯥꯒꯤ ꯈꯪꯅꯖꯕ ꯑꯃ ꯂꯩ ꯍꯥꯏꯔꯤꯕꯅꯤꯅ꯫" "ꯑꯩ, ꯗꯣꯂꯝ, ꯃꯥꯅ ꯌꯥꯗꯕ ꯌꯥꯕ ꯅꯠꯇꯦꯅꯦ꯫ ꯌꯥꯗ꯭ꯔꯒꯅ ꯌꯥꯗꯕꯩ ꯊꯕꯛ ꯅꯝꯗꯨꯅ ꯐꯥꯔꯒ ꯂꯧꯒꯗꯕꯅꯤ꯫" "ꯃꯥꯅꯤ ꯕꯣꯁ, ꯌꯥꯗ꯭ꯔꯒꯗꯤ ꯐꯥꯒꯗꯕꯅꯤ꯫ ꯅꯨꯄꯤ ꯍꯥꯏꯕꯁꯤꯗꯤ ꯑꯄꯥꯝ ꯑꯄꯥꯝꯕ ꯐꯥꯒꯗꯕꯅꯤ꯫ ꯕꯣꯁ, ꯑꯩ ꯕꯣꯁꯇ ꯁꯞꯄꯣꯔꯠ ꯇꯧꯏ꯫" "ꯉꯥꯏꯈꯣ꯫ ꯃꯗꯨꯗ ꯂꯨꯔꯤꯕ ꯋꯥꯐꯝ ꯑꯃꯅ, ꯃꯥꯅ ꯈꯪꯅꯕ ꯂꯩ ꯍꯥꯏꯔꯤꯕꯗꯨ ꯀꯅꯥꯅꯣ ꯍꯥꯏꯕꯗꯣ ꯑꯃꯨꯛꯇꯪ ꯊꯤꯗꯣꯔꯛꯎ꯫ ꯃꯗꯨ ꯈꯪꯂꯕ ꯃꯇꯨꯡ ꯑꯩꯈꯣꯏ ꯊꯕꯛ ꯄꯥꯏꯈꯠꯁꯤꯀꯣ꯫ ꯅꯠꯇ꯭ꯔꯕꯗꯤ ꯍꯌꯦꯡ ꯈꯨꯔꯧ ꯌꯥꯝꯅ ꯊꯥꯡꯂꯛꯀꯅꯤ꯫ ꯀꯔꯤꯒꯨꯝꯕꯗ ꯍꯥꯠꯄ ꯇꯨꯞꯄꯒꯤ ꯃꯇꯥꯡ ꯂꯥꯛꯂꯕꯗꯤ ꯃꯈꯣꯏ ꯑꯅꯤꯃꯛ, ꯈꯪꯉꯦꯗꯅ?" "ꯈꯪꯖꯔꯅꯤ ꯕꯣꯁ꯫" ꯑꯁꯨꯝꯅ ꯃꯈꯣꯏ ꯑꯍꯨꯝꯗꯣ ꯋꯥꯔꯤ ꯋꯥꯇꯥꯏ ꯀꯌꯥ ꯁꯥꯟꯅꯗꯨꯅ ꯄ꯭ꯂꯥꯟ ꯀꯌꯥ ꯑꯃ ꯁꯤꯜꯂꯤ꯫ ꯑꯁꯨꯝꯅ ꯇꯧꯗꯨꯅ ꯃꯊꯪꯒꯤ ꯅꯣꯡ ꯉꯥꯜꯂꯤ꯫ ꯍꯧꯖꯤꯛꯇꯤ ꯁꯨꯇꯤꯡ ꯃꯐꯝ ꯑꯗꯨꯗ ꯄ꯭ꯔꯦꯃꯤꯀꯥꯗꯣ ꯃꯄꯥꯕꯨꯡꯒ ꯂꯥꯛꯂꯤ꯫ ꯃꯇꯝ ꯑꯗꯨꯗ ꯗꯣꯂꯝꯅ, "ꯕꯣꯁ, ꯁꯨꯇꯤꯡ ꯈꯔ ꯀꯣꯝꯊꯣꯔꯛꯏꯉꯩꯁꯤꯗ ꯑꯃꯨꯛꯇꯪ ꯉꯔꯥꯡ ꯍꯥꯏꯅꯈꯤꯕꯗꯨꯕꯨ꯫" "ꯆꯠꯂꯣ꯫ ꯅꯪꯅ ꯍꯥꯏꯔꯁꯨ ꯉꯁꯤꯗꯤ ꯌꯥꯔꯛꯇ꯭ꯔꯕ ꯑꯩ ꯑꯃꯨꯛ ꯆꯠꯀꯅꯤ꯫" "ꯍꯣꯏ ꯕꯣꯁ꯫" ꯑꯁꯨꯝꯅ ꯍꯥꯏꯔꯝꯂꯒ ꯗꯣꯂꯝꯗꯣ ꯄ꯭ꯔꯦꯃꯤꯀꯥꯒꯤ ꯃꯅꯥꯛꯇ ꯄ꯭ꯔꯞ ꯄ꯭ꯔꯞ ꯂꯥꯛꯏ꯫ ꯃꯇꯝ ꯑꯗꯨꯗ ꯄ꯭ꯔꯦꯃꯤꯀꯥꯗꯣ ꯃꯦꯀꯞ ꯇꯧꯗꯨꯅ ꯂꯩꯔꯤ꯫ ꯃꯁꯤꯗꯒꯤꯗꯤ ꯗꯣꯂꯝꯅ, "ꯑꯁ, ꯅꯣꯏ ꯃꯦꯀꯞꯁꯤ ꯀꯨꯏꯃꯟ ꯂꯥꯛꯃꯟꯈ꯭ꯔꯦꯗ꯫ ꯈꯔ ꯈꯔ ꯀꯦꯔꯗꯤ ꯌꯥꯔꯦ꯫ ꯀꯦꯔꯁꯨ ꯐꯖꯔꯔꯣꯏꯗꯕ ꯁꯛꯇꯥꯁꯤꯡꯗꯨꯗ ꯁꯨꯝ ꯀꯦꯗꯅ ꯃꯇꯝ ꯃꯥꯡꯍꯜꯂꯤ꯫" ꯑꯗꯨꯝꯅ ꯍꯥꯏꯔꯛꯄ ꯑꯗꯨꯗ ꯄ꯭ꯔꯦꯃꯤꯀꯥꯕꯨ ꯀꯦꯔꯤꯕ ꯅꯨꯄꯤ ꯑꯗꯨꯅ, "ꯍꯥꯏ, ꯗꯣꯂꯝ ꯍꯥꯏꯕ꯭ꯔꯥ ꯗꯣꯂꯥꯟ ꯍꯥꯏꯕ꯭ꯔꯥ, ꯉꯧꯔꯤ ꯐꯩꯔꯤ ꯃꯥꯟꯕꯧ, ꯁ꯭ꯋꯥꯏꯗꯅꯦ ꯆꯀꯠ ꯆꯀꯠ ꯉꯥꯡꯉꯛꯀꯅꯨ꯫ ꯇꯞ ꯇꯥꯉꯩ ꯀꯦꯁꯤꯜꯂꯒꯅꯦ ꯌꯨꯡꯕꯨ ꯃꯥꯜꯂꯒ ꯊꯥꯗꯣꯛꯈꯤꯁꯤꯅꯤ꯫" ꯋꯥꯐꯝ ꯑꯗꯨ ꯇꯥꯕꯗ ꯄ꯭ꯔꯦꯃꯤꯀꯥ ꯑꯃꯗꯤ ꯃꯅꯥꯛ ꯑꯗꯨꯋꯥꯏꯗ ꯂꯩꯔꯤꯕꯁꯤꯡ ꯑꯗꯣ ꯋꯥ ꯋꯥ ꯅꯣꯛꯏ꯫ ꯃꯇꯝ ꯑꯗꯨꯗ ꯗꯣꯂꯝꯅ, "ꯉꯥꯡꯖꯧ, ꯉꯥꯡꯖꯧ, ꯀꯩꯁꯨ ꯀꯥꯏꯗꯦ꯫ ꯑꯊꯤꯕ ꯑꯩꯉꯣꯟꯗ ꯊꯤ ꯍꯥꯏꯕꯗꯣ ꯀꯩꯁꯨ ꯀꯥꯏꯗꯦ꯫ ꯄ꯭ꯔꯦꯃꯤꯀꯥ, ꯅꯪ ꯃꯦꯀꯞ ꯂꯣꯏꯔꯗꯤ ꯁꯣꯝꯗ ꯍꯥꯏꯐꯦꯠꯇ ꯂꯥꯛꯎꯅꯦ, ꯀꯩꯅꯣꯝꯇ ꯍꯥꯏꯒꯦꯅꯦ꯫" ꯋꯥꯐꯝ ꯑꯗꯨ ꯇꯥꯕꯗ ꯄ꯭ꯔꯦꯃꯤꯀꯥꯅ, "ꯀꯔꯤ ꯋꯥꯅꯣ ꯗꯥ ꯗꯣꯂꯝ? ꯑꯗꯨꯝ ꯍꯥꯏꯔꯛꯑꯣ꯫" "ꯑꯁ, ꯁ꯭ꯋꯥꯏꯗ ꯍꯥꯏꯕ ꯅꯨꯡꯉꯥꯏꯇꯦ, ꯀꯩꯗꯧꯔꯒꯦ? ꯑꯁ꯭ꯋꯥꯏꯐꯥꯎ ꯊꯣꯛꯂꯛꯑꯣ꯫" ꯑꯁꯨꯝꯅ ꯍꯥꯏꯔꯝꯂꯒ ꯗꯣꯂꯝꯗꯣ ꯍꯥꯏꯐꯦꯠ ꯆꯠꯊꯣꯛꯑꯒ ꯂꯩ꯫ ꯃꯁꯤꯗꯒꯤ ꯄ꯭ꯔꯦꯃꯤꯀꯥꯁꯨ ꯈꯪꯂꯤ, ꯒꯨꯕꯨꯅ ꯉꯔꯥꯡ ꯍꯥꯏꯔꯝꯕ ꯋꯥꯐꯝ ꯑꯗꯨꯒꯤ ꯃꯈꯥ ꯇꯥꯅ ꯃꯍꯥꯛꯅ ꯍꯥꯏꯕ ꯂꯥꯛꯂꯤꯕꯅꯤ ꯍꯥꯏꯕꯁꯤ꯫ ꯃꯁꯤꯗꯒꯤ ꯄ꯭ꯔꯦꯃꯤꯀꯥꯗꯣ ꯇꯟꯅ ꯇꯟꯅ ꯍꯧꯒꯠꯂꯛꯂꯒ ꯗꯣꯂꯝꯒꯤ ꯃꯅꯥꯛꯇ ꯆꯪꯁꯤꯜꯂꯛꯏ꯫ ꯑꯗꯨꯒ, "ꯗꯥ ꯗꯣꯂꯝ, ꯀꯔꯤ ꯍꯥꯏꯒꯦ ꯍꯥꯏꯅꯣ?" "ꯄ꯭ꯔꯦꯃꯤꯀꯥ, ꯀꯩꯁꯨ ꯅꯠꯇꯦꯗ꯫ ꯒꯨꯕꯨꯅ ꯉꯔꯥꯡ ꯅꯉꯣꯟꯗ ꯀꯔꯤ ꯍꯥꯏꯔꯝꯒꯦ?" "ꯑꯁ, ꯀꯔꯤ ꯀꯔꯤꯅꯣ ꯃꯌꯥꯝ ꯍꯥꯏꯔꯝꯕꯅꯤ꯫ ꯑꯗꯨꯒꯤꯔꯣ? ꯑꯩ ꯆꯠꯂꯒꯦ꯫" "ꯑꯦ, ꯉꯥꯏꯈꯣꯅꯦ꯫ ꯑꯗꯨ ꯌꯥꯝ ꯍꯥꯟꯅꯁꯨ ꯄꯣꯡꯒꯅꯨ ꯀꯣ꯫ ꯑꯩꯈꯣꯏꯒꯤ ꯏꯇꯥꯎ ꯋꯥꯒꯨꯁꯦ ꯌꯦꯡꯕꯗ ꯌꯥꯝꯅꯅꯦ ꯐꯠꯇꯕ ꯃꯤ ꯃꯥꯟꯕꯒꯤ ꯋꯥꯅꯤ, ꯌꯥꯝ ꯐꯈ꯭ꯔꯖꯥꯠꯅꯤꯀꯣ꯫ ꯅꯨꯄꯤ ꯑꯉꯥꯡꯒꯁꯦ ꯂꯨꯅ ꯇꯧꯈ꯭ꯔꯕ꯫ ꯇꯥꯃꯣꯗꯣꯂꯝ, ꯑꯩ ꯆꯠꯂꯒꯦ꯫ ꯑꯣꯏ, ꯉꯥꯏꯈꯣ ꯍꯥꯏꯔꯒ꯫ ꯑꯩ, ꯑꯩꯅ ꯍꯥꯏꯔꯤꯁꯤ ꯃꯨꯟꯅ ꯇꯥꯎꯅꯦ꯫ ꯃꯨꯟꯅ ꯈꯜꯂꯒ ꯍꯥꯏꯔꯛꯑꯣ꯫ ꯅꯪ ꯏꯇꯥꯎ ꯋꯥꯒꯨꯗ ꯌꯥꯒꯦ ꯍꯥꯏꯕ꯭ꯔꯣ, ꯌꯥꯔꯣꯏ ꯍꯥꯏꯕ꯭ꯔꯣ? ꯀꯔꯤ ꯋꯥꯍꯪꯅꯣ ꯑꯗꯨꯕꯣ? ꯑꯩ ꯈꯪꯅꯖꯕ ꯂꯩ ꯍꯥꯏꯗꯅ ꯉꯔꯥꯡ ꯗꯥ ꯒꯨꯔꯨꯗ ꯍꯥꯏꯈ꯭ꯔꯕꯅꯤ꯫ ꯍꯣꯏꯅꯦ, ꯅꯪ ꯈꯪꯅꯖꯕ ꯂꯩꯕ ꯂꯩꯇꯕ ꯑꯩꯈꯣꯏ ꯈꯪꯗꯦꯅꯦ꯫ ꯈꯪꯅꯔꯤꯕꯗꯣ ꯊꯣꯛ ꯀꯥꯏꯅ ꯊꯣꯛꯎ꯫ ꯑꯩꯈꯣꯏꯒꯤ ꯑꯁꯨꯛ ꯐꯈ꯭ꯔꯕ ꯏꯇꯥꯎꯁꯤꯅ ꯍꯥꯏꯔꯛꯑꯒ ꯅꯪꯅ ꯌꯥꯗ꯭ꯔꯤꯗꯨꯕꯨ ꯀꯔꯤꯒꯤꯅꯣꯕ? ꯗꯥ ꯗꯣꯂꯝ, ꯍꯧꯖꯤꯛꯁꯤ ꯌꯥꯝꯅ ꯆꯥꯎꯈꯠꯂꯕꯅꯤ꯫ ꯋꯥꯁꯦ ꯈꯖꯤꯛꯇꯪ ꯍꯥꯏꯕꯗ ꯒ꯭ꯌꯥꯟ ꯇꯥꯅꯁꯤ꯫ ꯑꯁꯨꯝꯅ ꯍꯥꯏꯔꯝꯂꯒ ꯄ꯭ꯔꯦꯃꯤꯀꯥꯗꯣ ꯆꯠꯈꯤꯒꯦ ꯇꯧꯏ꯫ ꯃꯇꯝ ꯑꯗꯨꯗ ꯗꯣꯂꯝꯅ ꯃꯈꯨꯠ ꯐꯥꯗꯨꯅ ꯌꯥꯜꯂꯤ, ꯑꯗꯨꯒ, "ꯄ꯭ꯔꯦꯃꯤꯀꯥ, ꯅꯪ ꯑꯩꯅ ꯍꯥꯏꯔꯤꯕꯁꯦ ꯌꯥꯍꯧꯕꯅ ꯐꯒꯅꯤ꯫" ꯑꯗꯨꯝꯅ ꯍꯥꯏꯔꯛꯄꯗꯨꯗ ꯄ꯭ꯔꯦꯃꯤꯀꯥꯗꯣ ꯌꯥꯝꯅ ꯁꯥꯎꯅ ꯗꯣꯂꯝꯒꯤ ꯃꯃꯥꯏꯗ ꯈꯨꯄꯥꯛꯅ ꯊꯥꯈꯤ꯫ ꯑꯗꯨꯝꯅ ꯇꯧꯅꯔꯤꯕꯗꯨ ꯎꯕ ꯑꯗꯨꯗ ꯃꯅꯥꯛ ꯑꯗꯨꯋꯥꯏꯗ ꯂꯩꯔꯤꯕꯁꯤꯡ ꯑꯗꯨ ꯆꯪꯁꯤꯜꯂꯛꯂꯒ "ꯀꯔꯤ ꯇꯧꯅꯔꯕꯒꯦ?" ꯍꯥꯏꯗꯨꯅ ꯍꯪꯉꯛꯏ꯫ ꯄ꯭ꯔꯦꯃꯤꯀꯥꯅ, "ꯀꯩꯁꯨ ꯅꯠꯇꯦ," ꯑꯁꯨꯝꯅ ꯍꯥꯏꯔꯝꯂꯒ ꯃꯍꯥꯛꯇꯤ ꯌꯥꯝꯅ ꯁꯥꯎꯅ ꯆꯠꯈꯤ꯫ ꯗꯣꯂꯝ ꯃꯈꯖꯥꯏꯗꯨ ꯄꯥꯏꯗꯨꯅ ꯉꯥꯏꯍꯥꯛ ꯄ꯭ꯔꯦꯃꯤꯀꯥꯗ ꯌꯦꯡꯗꯨꯅ ꯂꯩꯔꯤ꯫ ꯃꯁꯤꯗꯒꯤꯗꯤ ꯃꯍꯥꯛ ꯋꯥꯒꯨꯒꯤ ꯃꯅꯥꯛꯇ ꯆꯪꯁꯤꯜꯂꯛꯂꯤ꯫ ꯇꯧꯔꯤꯕꯁꯤꯡ ꯑꯗꯣ ꯋꯥꯒꯨ ꯑꯃꯗꯤ ꯒꯨꯕꯨꯁꯨ ꯎꯔꯤꯕꯅꯤ꯫ ꯗꯣꯂꯝꯅ ꯈꯖꯥꯏ ꯑꯗꯨꯗ ꯅꯥꯜꯂ ꯅꯥꯜꯂꯒ ꯆꯪꯂꯛꯄ ꯑꯗꯨꯗ ꯋꯥꯒꯨꯅ, "ꯌꯥꯔꯛꯇ꯭ꯔꯦ꯫ ꯆꯩꯔꯝꯃꯦ, ꯐꯨꯔꯝꯃꯦ, ꯁꯤ ꯅꯠꯇ꯭ꯔꯣ?" "ꯑꯁ, ꯕꯣꯁ, ꯉꯁꯤꯒꯤ ꯊꯧꯗꯣꯛꯁꯦ ꯑꯩ ꯌꯥꯝꯅ ꯏꯀꯥꯏ꯫ ꯃꯌꯥꯝ ꯃꯥꯡꯗꯨꯗ ꯃꯥꯅ ꯑꯩꯕꯨ ꯈꯨꯄꯥꯛꯅ ꯊꯥꯈꯤꯕꯅꯤ꯫ ꯕꯣꯁ, ꯃꯁꯤꯒꯤ ꯂꯃꯟꯗꯤ ꯑꯩ ꯈꯨꯝꯗꯅ ꯈꯛꯇꯣꯛꯑꯣꯏ꯫" "ꯑꯣꯏ, ꯅꯪꯅ ꯀꯔꯤ ꯍꯥꯏꯔꯨꯕꯩꯅꯣ? ꯀꯔꯤ ꯍꯥꯏꯅ ꯍꯥꯏꯒꯦ?" "ꯕꯣꯁ, ꯀꯔꯤ ꯍꯥꯏꯔꯨꯅꯤꯒꯦꯗꯤ? ꯄ꯭ꯔꯦꯃꯤꯀꯥ, ꯅꯪ ꯑꯩꯈꯣꯏꯒꯤ ꯏꯇꯥꯎ ꯋꯥꯒꯨꯅ ꯊꯃꯣꯏ ꯁꯦꯡꯅ ꯅꯨꯡꯁꯤꯕꯅꯤ ꯁꯤꯅꯤ꯫ ꯑꯗꯨꯗꯒꯤ ꯃꯥꯅ ꯈꯪꯅꯖꯕ ꯂꯩ ꯍꯥꯏꯗꯅ ꯒꯨꯕꯨꯗ ꯉꯔꯥꯡ ꯍꯥꯏꯈ꯭ꯔꯕꯅꯤ ꯍꯥꯏꯔꯛꯏ꯫ ꯑꯗꯨꯗ ꯑꯩꯅ ꯅꯪ ꯈꯪꯅꯖꯕ ꯂꯩꯕ ꯂꯩꯇꯕ ꯑꯩꯈꯣꯏ ꯈꯪꯗꯦ꯫ ꯑꯩꯈꯣꯏꯒꯤ ꯏꯇꯥꯎꯅ ꯍꯥꯏꯕꯗꯣ ꯌꯥꯎ, ꯃꯍꯥꯛꯁꯦ ꯌꯥꯝꯅ ꯐꯕꯅꯦꯅ ꯍꯦꯛ ꯍꯥꯏꯔꯨꯔꯦꯅꯦ꯫ ꯃꯗꯨꯒꯤ ꯈꯪꯍꯧꯗꯦꯅꯦ꯫ ꯈꯨꯄꯥꯛꯇꯨꯅ ꯀꯔꯝ ꯀꯥꯟꯗ ꯈꯖꯥꯏ ꯌꯧꯔꯛꯈꯤꯅꯣ ꯈꯪꯗꯦ꯫ ꯑꯁ, ꯅꯥꯈ꯭ꯔꯦꯗ, ꯕꯣꯁ꯫" "ꯐꯔꯦ, ꯐꯔꯦ꯫ ꯅꯈꯣꯏꯅ ꯈꯔꯒ ꯋꯥꯍꯩ ꯋꯥꯇꯥ ꯍꯩꯇꯕꯒ ꯀꯨꯝꯒ ꯂꯥꯏꯒ ꯍꯦꯛ ꯄꯥꯏ ꯍꯥꯏꯕꯗꯨꯅꯤ꯫ ꯑꯩ ꯇꯞꯅ ꯍꯥꯏꯔꯨꯔꯒꯦ꯫" ꯑꯁꯨꯝꯅ ꯃꯈꯣꯏ ꯑꯍꯨꯝ ꯋꯥꯔꯤ ꯁꯥꯟꯅꯔꯤꯉꯩ ꯄ꯭ꯔꯦꯃꯤꯀꯥꯒꯤ ꯃꯄꯥꯕꯨꯡ ꯁꯨꯗꯦꯁꯣꯔꯗꯣ ꯆꯪꯁꯤꯜꯂꯛꯏ꯫ "ꯏꯕꯨꯡꯉꯣ, ꯅꯈꯣꯏ ꯄꯨꯟꯕ ꯂꯩꯔꯝꯕ ꯌꯥꯝꯅ ꯐꯔꯦ꯫ ꯅꯈꯣꯏꯒꯤꯁꯤꯕꯨ ꯃꯤ ꯎꯁꯤꯠꯇ꯭ꯔꯤꯕ ꯒꯥꯏꯗ꯭ꯔꯣ? ꯍꯥ? ꯇꯧꯅꯨ, ꯇꯧꯅꯨ ꯀꯣ꯫ ꯄ꯭ꯔꯦꯃꯤꯀꯥꯁꯦ, ꯃꯍꯥꯛꯁꯦ ꯍꯥꯏꯅ ꯁꯤꯒꯗꯨꯅ ꯂꯩꯔꯕꯅꯤ꯫ ꯅꯈꯣꯏ ꯋꯥꯈꯜ ꯈꯔ ꯇꯥꯎ꯫ ꯁꯤꯗꯒꯤ ꯀꯥ ꯍꯦꯟꯖꯤꯜꯂꯛꯂꯕꯗꯤꯅꯦ, ꯑꯐꯕ ꯑꯣꯏꯔꯣꯏ ꯀꯣ꯫" ꯋꯥ ꯑꯗꯨ ꯇꯥꯕꯗ ꯋꯥꯒꯨꯅ, "ꯑꯦ ꯑꯍꯟ, ꯀꯩꯅꯣ ꯅꯪꯅ ꯍꯥꯏꯗꯨꯕꯣ? ꯑꯩꯈꯣꯏꯅ ꯅꯪ ꯅꯆꯟꯅꯨꯄꯤꯗ ꯀꯔꯤ ꯇꯧꯈ꯭ꯔꯒꯦ?" "ꯑꯩ, ꯏꯕꯨꯡꯉꯣ, ꯋꯥꯉꯥꯡ ꯁꯉꯥꯡꯗꯣ ꯈꯔ ꯇꯞꯊꯅ ꯀꯣ, ꯕꯦꯕꯥꯔ ꯂꯩꯅ ꯍꯥꯏꯌꯨ꯫ ꯅꯊꯛꯀꯤ ꯑꯍꯟꯅꯤ꯫ ꯃꯤ ꯎꯁꯤꯠꯇꯕ ꯁꯥꯔꯗꯅ ꯅꯈꯣꯏꯅ ꯑꯩꯒꯤ ꯏꯆꯥꯅꯨꯄꯤꯗ ꯇꯧꯔꯝꯂꯤꯕ ꯊꯕꯛꯇꯣ, ꯃꯗꯨꯒꯤ ꯃꯇꯤꯛ ꯆꯥꯕ ꯄꯥꯎꯈꯨꯝꯗꯤ ꯅꯈꯣꯏꯁꯦ ꯖꯦꯜꯗ ꯅꯝꯁꯤꯟꯕ ꯐꯥꯎꯕ ꯉꯝꯃꯤ, ꯈꯪꯉꯕ꯭ꯔꯥ? ꯃꯇꯨꯡ ꯃꯅꯥꯎ ꯇꯧꯒꯅꯨ꯫ ꯑꯩ ꯅꯈꯣꯏꯒ ꯉꯥꯏꯁꯤꯟꯅꯕ ꯄꯥꯝꯗꯦ꯫ ꯈꯖꯤꯛꯇꯪ ꯍꯥꯏꯕꯗ ꯒ꯭ꯌꯥꯟ ꯇꯥꯅꯁꯤ ꯀꯣ, ꯅꯠꯇ꯭ꯔꯕꯗꯤꯅꯦ, ꯅꯈꯣꯏ ꯑꯐꯕ ꯑꯣꯏꯔꯣꯏ꯫" ꯑꯗꯨꯝꯅ ꯁꯨꯗꯦꯁꯣꯔꯅ ꯍꯥꯏꯔꯛꯄ ꯑꯗꯨꯗ ꯒꯨꯕꯨꯅ, "ꯑꯦ, ꯑꯍꯟꯒꯤ ꯁꯤꯗꯤ ꯌꯥꯝꯅ ꯐꯥꯎꯕꯒꯤ ꯋꯥꯔꯤꯅꯦ, ꯑꯩꯈꯣꯏꯗ ꯆꯦꯂꯦꯟꯖꯅꯦꯕ꯫ ꯑꯩ, ꯅꯆꯥꯅꯨꯄꯤꯁꯤ ꯑꯩꯈꯣꯏꯅ ꯐꯥꯔꯒ ꯍꯥꯠꯇꯣꯛꯄꯗ ꯀꯅꯥꯅ ꯀꯔꯤ ꯍꯥꯏꯗꯣꯔꯤꯒꯦ?" ꯑꯗꯨꯝꯅ ꯍꯥꯏꯔꯛꯄ ꯑꯗꯨꯗ ꯁꯨꯗꯦꯁꯣꯔꯗꯣ ꯈꯪꯁꯥꯎ ꯁꯥꯎꯗꯨꯅ ꯆꯪꯁꯤꯜꯂꯛꯂꯒ ꯒꯨꯕꯨꯒꯤ ꯃꯈꯖꯥꯏꯗ ꯈꯨꯄꯥꯛꯅ ꯊꯥꯈꯤ꯫ ꯑꯗꯨꯝꯅ ꯇꯧꯔꯛꯄ ꯑꯗꯨꯗ ꯗꯣꯂꯝꯁꯨ ꯆꯪꯁꯤꯜꯂꯛꯇꯨꯅ ꯁꯨꯗꯦꯁꯣꯔꯗ ꯐꯨꯈꯤ꯫ ꯑꯗꯨꯝꯅ ꯃꯈꯣꯏ ꯑꯍꯨꯝ ꯆꯪꯗꯨꯅ ꯐꯨꯔꯛꯄ ꯑꯗꯨꯗꯒꯤꯗꯤ ꯃꯅꯥꯛ ꯑꯗꯨꯋꯥꯏꯗ ꯂꯩꯔꯝꯕ ꯃꯌꯥꯝ ꯑꯗꯨꯅ ꯌꯦꯡꯊꯣꯔꯛꯄꯗ ꯇꯧꯔꯤꯕ ꯃꯑꯣꯡ ꯑꯗꯨ ꯎꯕꯗꯒꯤꯗꯤ ꯄ꯭ꯔꯦꯃꯤꯀꯥ ꯑꯃꯗꯤ ꯃꯈꯣꯏ ꯃꯌꯥꯝ ꯑꯃ ꯆꯦꯟꯁꯤꯜꯂꯛꯇꯨꯅ ꯈꯥꯝꯗꯣꯛꯅꯔꯤ꯫ ꯃꯁꯤꯗꯒꯤꯗꯤ ꯁꯨꯗꯦꯁꯣꯔꯗꯣ ꯈꯔ ꯁꯣꯛꯂꯝꯕ ꯑꯗꯨꯗ ꯄ꯭ꯔꯦꯃꯤꯀꯥ ꯌꯥꯝꯅ ꯁꯥꯎꯅ ꯋꯥꯒꯨꯒꯤ ꯃꯅꯥꯛꯇ ꯆꯪꯁꯤꯜꯂꯛꯂꯒ, "ꯅꯪꯅ ꯃꯔꯝ ꯑꯣꯏꯔꯒ ꯑꯩꯒꯤ ꯏꯄꯥꯁꯦ ꯑꯁꯨꯛ ꯊꯤꯅ ꯐꯨꯔꯤꯕ ꯀꯔꯤꯒꯤꯅꯣ?" ꯍꯥꯏꯗꯨꯅ ꯈꯨꯄꯥꯛꯅ ꯊꯥꯗꯨꯅ ꯐꯨꯈꯤ꯫ ꯑꯗꯨꯝꯅ ꯇꯧꯕ ꯑꯗꯨꯗ ꯋꯥꯒꯨꯗꯣ ꯌꯥꯝꯅ ꯏꯀꯥꯏꯈꯤ꯫ ꯃꯁꯤꯗꯒꯤꯗꯤ ꯃꯌꯥꯝꯅ "ꯀꯔꯤ ꯇꯧꯅꯕꯒꯤꯅꯣ?" ꯍꯥꯏꯗꯨꯅ ꯍꯪꯂꯛꯄ ꯑꯗꯨꯗ ꯁꯨꯗꯦꯁꯣꯔꯅ, "ꯃꯈꯣꯏ ꯑꯍꯨꯝꯁꯦ ꯃꯊꯣꯡ ꯌꯥꯝꯅ ꯆꯥꯗꯦ꯫ ꯃꯈꯣꯏ ꯑꯍꯨꯝꯅ ꯃꯔꯝ ꯑꯣꯏꯔꯒ ꯏꯆꯥꯅꯨꯄꯤꯗ ꯌꯥꯝꯅ ꯀꯥꯔꯟ ꯇꯥꯏ꯫ ꯃꯗꯨꯒꯤꯗꯃꯛ ꯃꯄꯥ ꯑꯩꯅ ꯋꯥꯔꯛꯄ ꯂꯥꯛꯂꯝꯂꯤꯕꯅꯤ꯫ ꯑꯗꯨꯒ ꯃꯈꯣꯏꯅ ꯑꯍꯜ ꯑꯩꯉꯣꯟꯗꯁꯨ ꯊꯛꯁꯤ ꯈꯥꯁꯤ ꯅꯥꯏꯗꯕ ꯈꯨꯠ ꯊꯥꯗꯨꯅ ꯐꯨꯅꯔꯝꯂꯤꯕ ꯑꯁꯤꯅꯤ꯫" ꯑꯗꯨꯝꯅ ꯍꯥꯏꯔꯛꯄꯗꯨꯗ ꯃꯌꯥꯝꯅ ꯃꯈꯣꯏ ꯑꯍꯨꯝꯗ ꯌꯥꯝꯅ ꯆꯩꯈꯤ꯫ ꯃꯁꯤꯗꯒꯤꯗꯤ ꯗꯥꯏꯔꯦꯛꯇꯔ ꯑꯗꯨꯅ, "ꯅꯈꯣꯏ ꯑꯍꯨꯝ ꯃꯐꯝ ꯑꯁꯤꯗ ꯑꯃꯨꯛ ꯍꯟꯅ ꯂꯥꯛꯄ ꯌꯥꯔꯣꯏ, ꯑꯗꯨꯒ ꯑꯩꯅ ꯗꯥꯏꯔꯦꯛꯁꯟ ꯄꯤꯕ ꯐꯤꯂꯝ ꯈꯨꯗꯤꯡꯃꯛꯇꯁꯨ ꯅꯈꯣꯏ ꯌꯥꯎꯕ ꯌꯥꯔꯣꯏ" ꯍꯥꯏꯗꯨꯅ ꯌꯥꯝꯅ ꯊꯤꯅ ꯆꯩꯔꯒ ꯇꯥꯟꯊꯣꯛꯈꯤ꯫ ꯑꯗꯨꯝꯅ ꯏꯀꯥꯏꯕ ꯀꯌꯥ ꯅꯪꯕꯒ ꯂꯣꯏꯅꯅ ꯗꯣꯂꯝ, ꯋꯥꯒꯨ ꯑꯃꯗꯤ ꯒꯨꯕꯨ ꯃꯈꯣꯏ ꯑꯍꯨꯝ ꯒꯥꯔꯤ ꯊꯧꯗꯣꯔꯛꯏ꯫ ꯃꯗꯨꯒꯤ ꯃꯇꯨꯡ ꯍꯧꯖꯤꯛꯇꯤ ꯅꯨꯃꯤꯠ ꯄꯨꯡꯇꯥ ꯇꯥꯔꯤ꯫ ꯗꯣꯂꯝ, ꯋꯥꯒꯨ ꯑꯃꯗꯤ ꯒꯨꯕꯨꯗꯣ ꯃꯍꯧꯁꯥꯒꯨꯝ ꯌꯨ ꯀꯥ ꯍꯦꯟꯅ ꯊꯛꯇꯨꯅ ꯌꯥꯝꯅ ꯉꯥꯎꯔꯤ꯫ ꯑꯗꯨꯒ ꯉꯁꯥꯏ ꯊꯣꯛꯈꯤꯕ ꯊꯧꯗꯣꯛ ꯑꯗꯨꯒꯤ ꯃꯇꯥꯡꯗ ꯂꯃꯟ ꯈꯨꯝꯅꯅꯕꯒꯤꯗꯃꯛꯇ ꯁꯦꯝ ꯁꯥꯗꯨꯅ ꯋꯥ ꯀꯌꯥ ꯑꯃ ꯇꯥꯅꯈꯤ꯫ ꯁꯣꯝꯗꯅ ꯅꯥꯀꯜ ꯑꯃꯗꯁꯨ ꯄ꯭ꯔꯦꯃꯤꯀꯥꯗꯣ ꯆꯥꯛꯈꯨꯝꯗ ꯃꯈꯣꯏ ꯐꯝꯗꯨꯅ ꯆꯥꯛ ꯆꯥꯔꯤ꯫ ꯃꯇꯝ ꯑꯗꯨꯗ ꯁꯨꯗꯦꯁꯣꯔꯅ, "ꯏꯕꯦꯝꯃ, ꯅꯪꯒꯤ ꯐꯤꯂꯝ ꯀꯨꯝꯕꯒꯤ ꯊꯕꯛꯁꯤ ꯃꯇꯝ ꯈꯔ ꯂꯦꯞꯍꯟꯅꯤꯡꯏ꯫ ꯑꯌꯨꯛ ꯅꯨꯡꯊꯤꯜꯗ ꯀꯔꯤꯗ ꯁꯨꯇꯤꯡ ꯆꯠꯄꯗꯤ ꯈꯔ ꯃꯐꯩ꯫ ꯅꯨꯃꯤꯗꯥꯡꯒꯤ ꯃꯇꯝꯗ ꯁꯨꯇꯤꯡ ꯆꯠꯄꯁꯤ ꯇꯧꯍꯟꯅꯤꯡꯗꯦ꯫ ꯃꯔꯝꯗꯤ ꯉꯁꯥꯏ ꯑꯩꯈꯣꯏꯒ ꯃꯔꯩ ꯇꯧꯅꯗꯅ ꯈꯠꯅ ꯆꯩꯅꯕ ꯊꯣꯛꯈꯤꯕ ꯅꯨꯄꯥ ꯃꯆꯥꯁꯤꯡꯗꯨ ꯑꯐꯕ ꯑꯉꯥꯡ ꯑꯝꯇ ꯃꯥꯟꯗꯦꯅꯦ꯫ ꯃꯤꯠꯌꯦꯡ ꯅꯥꯌꯦꯡꯗꯨ ꯀꯔꯤꯅꯣꯃ ꯇꯧꯏ꯫ ꯃꯈꯣꯏꯒꯤ ꯄꯨꯟꯁꯤꯗ ꯃꯤ ꯑꯃ ꯍꯥꯠꯈꯤꯕ ꯒꯥꯏꯁꯤ ꯀꯔꯤꯁꯨ ꯅꯥꯆꯨꯡꯗꯕ ꯀꯥꯡꯕꯨ ꯃꯥꯜꯂꯤ꯫" "ꯍꯣꯏ, ꯆꯨꯝꯃꯤ ꯄꯥꯕꯨꯡ꯫ ꯃꯈꯣꯏꯁꯦ ꯑꯆꯧ ꯑꯁꯥꯡ ꯄꯩꯁꯥ ꯄꯥꯏꯕ ꯃꯆꯥ ꯃꯁꯨ ꯉꯥꯛꯇꯅꯤ꯫ ꯃꯔꯝ ꯑꯗꯨꯅ ꯃꯈꯣꯏꯅ ꯀꯤꯕ ꯀꯅꯥꯝꯇ ꯂꯩꯇꯕꯅꯤ꯫ ꯑꯗꯨꯒ ꯃꯈꯣꯏꯅ ꯇꯧꯅꯤꯡ ꯇꯧꯅꯤꯡꯕꯗꯁꯨ ꯑꯗꯨꯝ ꯇꯧꯕꯅꯤ꯫" "ꯑꯗꯨꯅꯤ ꯏꯕꯦꯝꯃ, ꯑꯩꯅ ꯃꯊꯥ ꯁꯥꯔꯤꯕꯁꯤ꯫ ꯃꯈꯣꯏꯗꯤ ꯅꯨꯄꯥꯅꯤ꯫ ꯍꯦꯛꯇ꯫" ꯋꯥꯐꯝ ꯑꯗꯨ ꯇꯥꯕꯗ ꯃꯦꯝꯆꯥꯅ, "ꯀꯩꯗꯧꯔꯒꯦ ꯅꯄꯥꯝꯆꯥꯅ ꯍꯥꯏꯅꯔꯤꯕꯗꯨꯕꯣ? ꯅꯠꯇꯦ, ꯀꯩꯗꯧꯔꯒꯦꯕ?" "ꯑꯩ, ꯃꯃꯥ, ꯉꯁꯥꯏ ꯐꯤꯂꯝ ꯁꯨꯇꯤꯡ ꯇꯧꯐꯝꯗ ꯈꯠꯅ ꯆꯩꯅꯕ ꯈꯔ ꯊꯣꯛꯏ꯫ ꯅꯆꯥꯅꯨꯄꯤꯗ ꯀꯥꯔꯟ ꯇꯥꯔꯛꯄ ꯈꯔ ꯌꯥꯎꯕꯗꯒꯤ꯫ ꯑꯗꯨꯗꯨꯒꯤ ꯑꯩꯅ ꯁꯨꯝ ꯋꯥꯔꯛ ꯋꯥꯇꯦꯝꯂꯝꯕꯅꯤ꯫ ꯃꯗꯨꯒꯤ ꯑꯩꯈꯣꯏꯗ ꯀꯥꯔꯟ ꯇꯨꯔꯟ ꯇꯧꯔꯛꯀꯗ꯭ꯔꯥ ꯍꯥꯏꯗꯅ ꯀꯤꯔꯤꯕꯅꯤꯅꯦ꯫" "ꯑꯁ, ꯑꯩꯅꯦ ꯁꯤꯒꯨꯝꯕꯁꯤ ꯇꯧꯔꯛꯀꯅꯤ ꯍꯥꯏꯗꯅ ꯐꯤꯂꯝꯁꯤꯗꯗꯤ ꯇꯧꯕꯤꯔꯅꯨ ꯍꯥꯏꯗꯅ ꯌꯥꯝ ꯀꯟꯅ ꯍꯥꯏꯖꯕꯅꯦꯕ꯫ ꯍꯧꯖꯤꯛꯇꯤꯅꯦ ꯃꯊꯪ ꯃꯊꯪ ꯁꯨꯝ ꯁꯣꯏꯔꯛꯑꯅꯤ꯫" "ꯑꯣꯏ, ꯌꯥꯔꯦ ꯃꯃꯥ, ꯇꯣꯛꯑꯣ꯫ ꯀꯔꯤꯅꯣ ꯀꯔꯤꯅꯣ ꯍꯥꯏꯕꯗꯣ ꯈꯟꯅꯕ ꯇꯥꯕꯅꯤ꯫" ꯑꯁꯨꯝꯅ ꯃꯈꯣꯏ ꯆꯥꯛ ꯆꯠꯅ ꯆꯠꯅ ꯋꯥꯔꯤ ꯋꯥꯇꯥꯏ ꯀꯌꯥ ꯑꯃ ꯁꯥꯟꯅꯔꯕꯒꯤ ꯇꯨꯡꯗ ꯃꯈꯣꯏꯁꯨ ꯃꯊꯪ ꯃꯊꯪ ꯇꯨꯝꯅꯈ꯭ꯔꯦ꯫ ꯁꯣꯝꯗꯅ ꯗꯣꯂꯥꯟ, ꯋꯥꯒꯨ ꯑꯃꯗꯤ ꯒꯨꯕꯨꯁꯨ ꯑꯍꯤꯡ ꯑꯊꯦꯡꯕ ꯑꯗꯨ ꯐꯥꯎꯕ ꯄꯨꯟꯗꯨꯅ ꯑꯗꯨꯃꯛ ꯂꯩꯔꯤ꯫ ꯃꯇꯝ ꯑꯗꯨꯗ ꯒꯨꯕꯨꯅ, "ꯑꯗꯣ ꯍꯧꯖꯤꯛ ꯑꯩꯈꯣꯏ ꯀꯩꯗꯧꯁꯤ ꯍꯥꯏꯕꯅꯣ? ꯁꯨꯃꯥꯏꯅ ꯁꯨꯝ ꯋꯥ ꯈꯟꯅꯔꯒ ꯂꯩꯕꯗꯨꯅꯗꯤ ꯌꯥꯔꯛꯑꯣꯏꯗ꯫" ꯃꯇꯝ ꯑꯗꯨꯗ ꯗꯣꯂꯥꯝꯅ, "ꯕꯣꯁ, ꯊꯕꯛꯇꯣ ꯍꯌꯦꯡ ꯍꯦꯛꯇ ꯄꯥꯡꯊꯣꯛꯂꯁꯤ꯫ ꯀꯩꯗꯧꯔꯨꯅꯤ ꯅꯨꯄꯤ ꯃꯆꯥ ꯑꯃꯗ ꯃꯇꯝ ꯃꯥꯡꯍꯜꯂꯒ?" "ꯑꯩ ꯉꯥꯏꯈꯣ, ꯑꯩꯒꯤ ꯏꯃꯥꯟꯅꯕ ꯈꯔꯗ ꯑꯩ ꯄꯥꯎ ꯄꯤꯈꯤꯒꯦ꯫ ꯅꯈꯣꯏ ꯑꯅꯤꯅ ꯃꯥ ꯐꯥꯕ ꯉꯝꯒꯗꯕ ꯅꯠꯇꯦꯅꯦ꯫" "ꯕꯣꯁ, ꯑꯗꯨꯁꯨ ꯆꯨꯝꯃꯤ꯫ ꯃꯤ ꯈꯔ ꯌꯥꯝꯍꯟꯕꯗꯤ ꯐꯩ꯫ ꯌꯥꯔꯦ ꯇꯣ, ꯑꯩ ꯐꯣꯟ ꯇꯧꯒꯦ꯫" ꯑꯁꯨꯝꯅ ꯍꯥꯏꯗꯨꯅ ꯋꯥꯒꯨꯅ ꯃꯥꯒꯤ ꯃꯃꯥꯟꯅꯕ ꯒꯦꯡꯁꯇꯔ ꯈꯔꯗ ꯐꯣꯟ ꯇꯧꯈ꯭ꯔꯤ꯫ ꯐꯠꯇꯕ ꯊꯕꯛ ꯍꯥꯏꯔꯕꯗꯤ ꯃꯥꯡꯖꯤꯟ ꯊꯥꯖꯔꯒꯦ ꯍꯥꯏꯗꯨꯅ ꯂꯩꯕ ꯒꯨꯟꯗꯥ ꯉꯥꯛꯇꯅꯤ꯫ ꯑꯁꯨꯝꯅ ꯋꯥꯒꯨꯅ ꯐꯣꯟ ꯇꯧꯔꯛꯄ ꯑꯗꯨꯗ ꯃꯍꯥꯛꯀꯤ ꯃꯃꯥꯟꯅꯕ ꯅꯣꯡꯂꯩꯗꯣ ꯐꯣꯟ ꯄꯥꯏꯈꯠꯂꯛꯂꯦ꯫ ꯑꯗꯨꯒ, "ꯀꯔꯤꯅꯣꯅꯦ, ꯀꯨꯏꯔꯕꯒꯤ ꯇꯨꯡꯗ ꯉꯁꯤ ꯄꯥꯎ ꯐꯥꯎꯕꯤꯔꯛꯂꯤꯕꯁꯤꯕꯨ ꯀꯔꯤ ꯂꯩꯔꯒꯦ?" ꯑꯗꯨꯝꯅ ꯍꯪꯕꯗꯨꯗ ꯋꯥꯒꯨꯅ ꯃꯉꯣꯟꯗ ꯊꯣꯛꯂꯤꯕ ꯄ꯭ꯔꯣꯕ꯭ꯂꯦꯝ ꯈꯨꯗꯤꯡꯃꯛ ꯂꯣꯏꯅ ꯍꯥꯏꯔꯤ꯫ ꯑꯗꯨꯒ ꯄ꯭ꯔꯦꯃꯤꯀꯥꯕꯨ ꯐꯥꯅꯅꯕꯒꯤ ꯄ꯭ꯂꯥꯟ ꯑꯃ ꯁꯤꯜꯂꯛꯎ ꯍꯥꯏꯔꯤ꯫ ꯃꯁꯤꯗꯒꯤ ꯅꯣꯡꯂꯩꯅ, "ꯐꯔꯦ ꯐꯔꯦ, ꯑꯗꯨꯗꯤ ꯑꯩꯈꯣꯏ ꯍꯌꯦꯡ ꯄꯨꯜꯂꯁꯤ, ꯑꯗꯨꯗꯨꯒ ꯀꯔꯤꯅꯣ ꯍꯥꯏꯕꯗꯣ ꯋꯥ ꯇꯥꯟꯅꯔꯒ ꯊꯣꯛꯂꯒꯅꯤ꯫" ꯑꯁꯨꯝꯅ ꯃꯈꯣꯏ ꯐꯣꯟꯗ ꯋꯥꯔꯤ ꯁꯥꯟꯅꯔꯕ ꯃꯇꯨꯡ ꯐꯣꯟ ꯊꯝꯅꯔꯤ꯫ ꯃꯁꯤꯗꯒꯤꯗꯤ ꯃꯈꯣꯏ ꯅꯨꯃꯤꯠ ꯑꯗꯨꯃ ꯀꯥꯏꯅꯔꯤ꯫ ꯃꯊꯪꯒꯤ ꯑꯌꯨꯛꯇ ꯃꯈꯣꯏ ꯒꯨꯟꯗꯥ ꯑꯅꯤ, ꯍꯥꯏꯕꯗꯤ ꯗꯣꯂꯥꯝ, ꯋꯥꯒꯨ, ꯒꯨꯕꯨ, ꯃꯈꯣꯏꯒꯤ ꯒ꯭ꯔꯨꯞ ꯑꯗꯨꯒ ꯅꯣꯡꯂꯩꯒꯤ ꯃꯈꯣꯏꯒꯤ ꯒ꯭ꯔꯨꯞ ꯑꯅꯤꯗꯣ ꯄꯨꯟꯁꯤꯟꯅꯗꯨꯅ ꯄ꯭ꯔꯦꯃꯤꯀꯥꯕꯨ ꯀꯔꯝꯅ ꯐꯥꯁꯤꯒꯦ ꯍꯥꯏꯗꯨꯅ ꯋꯥ ꯀꯌꯥ ꯑꯃ ꯇꯥꯟꯅꯈꯤ꯫ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫